ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯅ ꯇꯔꯥꯝꯅ ꯑꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯔꯩꯕꯤꯒꯤ ꯁꯤꯖꯟ 2 ꯇꯔꯦꯡ ꯂꯩꯕꯤꯒꯤ ꯑꯍꯥꯟꯕ ꯁꯔꯨꯛ ꯄꯨꯗꯨꯅ ꯂꯥꯛꯆꯔꯤ ꯋꯥꯔꯤ ꯑꯁꯤ ꯆꯦꯅꯦꯜ ꯑꯁꯤꯒꯤ ꯀꯝꯃ꯭ꯌꯨꯅꯤꯇꯤ ꯄꯣꯁꯇ ꯚꯣꯠ ꯑꯃ ꯇꯧꯖꯈꯤꯕ ꯑꯗꯨꯗ ꯁꯅꯔꯩꯕꯤ 2 ꯑꯁꯤꯅ ꯃꯦꯖꯣꯔꯤꯇꯤ ꯑꯣꯏꯔꯤ ꯊꯕꯥꯇꯣꯟꯗꯒꯤ ꯃꯔꯝ ꯑꯁꯤꯅ ꯋꯥꯔꯤ ꯑꯁꯤ ꯊꯥꯖꯔꯛꯄꯅꯤ ꯋꯥꯔꯤ ꯑꯁꯤꯕꯨ ꯏꯕꯤꯔꯛꯄ ꯀꯔꯅꯖꯤꯠ ꯂꯥꯏꯇꯣꯟꯖꯝ ꯍꯧꯖꯤꯛ ꯃꯌꯥꯝ ꯄꯨꯟꯅ ꯇꯔꯦꯡ ꯂꯩꯕꯤꯒꯤ ꯑꯍꯥꯟꯕ ꯁꯔꯨꯛ ꯑꯁꯤ ꯇꯥꯃꯤꯟꯅꯔꯁꯤ ꯆꯍꯤ 3ꯒꯤ ꯃꯇꯨꯡꯅꯤ ꯀꯦꯒꯦ ꯃꯣꯏꯔꯥꯡ ꯂꯩꯕꯥꯛꯅꯤ ꯂꯝꯇꯥ ꯍꯥꯏꯕ ꯊꯥ ꯑꯗꯨꯒꯤ ꯏꯍꯥꯟ ꯍꯥꯟꯕ ꯊꯥꯡꯖ ꯍꯥꯏꯕ ꯅꯨꯃꯤꯠ ꯑꯗꯣ ꯀꯨꯏꯗ꯭ꯔꯤ ꯃꯣꯏꯔꯥꯡ ꯃꯤꯌꯥꯝ ꯄꯨꯝꯕ ꯏꯔꯥꯡ ꯂꯥꯡꯉꯤ ꯁꯅꯔꯦꯝꯕꯤ ꯍꯣꯏꯒꯤ ꯏꯃꯨꯡꯁꯨ ꯑꯗꯨ ꯃꯉꯥꯏ ꯄꯥꯛꯄꯤ ꯑꯗꯨ ꯀꯩꯊꯦꯜꯗ ꯀꯥꯗꯨꯅ ꯂꯥꯏ ꯇꯤꯟꯒꯤ ꯊꯧꯔꯝꯒꯤꯗꯃꯛ ꯆꯪꯒꯗꯕ ꯄꯣꯠꯂꯝꯁꯤꯡ ꯑꯗꯣ ꯂꯩꯔꯝꯃꯤ ꯃꯣꯏꯔꯥꯡ ꯑꯋꯟ ꯀꯩꯊꯦꯜꯗꯒꯤ ꯄꯥꯛꯄꯤ ꯑꯗꯣ ꯍꯟꯗꯛ ꯃꯔꯛ ꯃꯁꯥ ꯑꯗꯨ ꯀꯌꯥ ꯏꯅꯨꯡ ꯅꯨꯡꯉꯥꯏꯇꯦ ꯃꯪꯍꯥꯁꯨ ꯌꯥꯝꯅ ꯅꯨꯡꯉꯥꯏꯇꯦ ꯂꯝꯇꯥꯒꯤ ꯅꯣꯡꯃ ꯄꯥꯟꯕ ꯅꯨꯃꯤꯠꯅꯤ ꯄꯥꯛꯄꯤ ꯃꯪꯒꯣꯜ ꯑꯗꯨꯗ ꯐꯝꯃꯤ ꯍꯪꯒꯥꯝ ꯃꯥꯜꯂꯤ ꯅꯨꯡꯁꯥ ꯌꯥꯏꯅ ꯌꯥꯏꯅ ꯃꯊ꯭ꯋꯥꯏ ꯑꯗꯨ ꯏꯅꯨꯡ ꯅꯨꯡꯉꯥꯏꯇꯦ ꯁꯅꯔꯦꯝꯕꯤ ꯏꯃꯨꯡꯗꯒꯤ ꯊꯣꯔꯛꯏ ꯑꯗꯨꯒ ꯄꯥꯛꯄꯤꯕꯨ ꯌꯦꯡꯂꯒ ꯑꯁꯨꯝꯅ ꯍꯥꯏꯔꯛꯏ ꯏꯃꯥ ꯀꯩꯗꯧꯔꯒꯦ ꯅꯁꯥꯗꯣ ꯏꯉꯝ ꯉꯝꯗꯅ ꯎꯏꯌꯦ ꯄꯥꯛꯄꯤꯅ ꯈꯨꯝꯃꯛꯏ ꯈꯪꯗꯦ ꯏꯃꯥꯒꯤ ꯏꯕꯦꯝꯃ ꯍꯟꯗꯛꯇꯤ ꯏꯃꯥꯁꯤ ꯍꯛꯆꯥꯡ ꯀꯌꯥ ꯅꯨꯡꯉꯥꯏꯇꯦ ꯑꯗꯨꯒ ꯃꯪꯍꯥꯁꯨ ꯌꯥꯝꯅ ꯅꯨꯡꯉꯥꯏꯇꯦ ꯃꯪꯗ ꯗꯣꯂꯥꯏ ꯇꯣꯡꯉꯒ ꯃꯈꯥ ꯄꯥꯡꯕ ꯃꯥꯏꯀꯩꯗ ꯆꯠꯂꯝꯃꯤ ꯑꯩꯁꯤꯕꯨ ꯁꯤꯗꯣꯏꯔ ꯈꯪꯗ꯭ꯔꯦꯗ ꯃꯪꯗꯁꯨ ꯅꯨꯃꯤꯠ ꯈꯨꯗꯤꯡ ꯑꯉꯥꯡ ꯃꯌꯥꯝ ꯑꯃ ꯏꯇꯠ ꯇꯠꯇꯅ ꯎꯏꯌꯦ ꯁꯅꯔꯦꯝꯕꯤ ꯃꯃꯥꯒꯤ ꯋꯥꯗꯨ ꯇꯥꯕꯗ ꯃꯁꯥ ꯑꯗꯨ ꯁ꯭ꯋꯥꯏ ꯂꯥꯎꯏ ꯀꯔꯤꯒꯨꯝꯕ ꯑꯃ ꯃꯁꯥ ꯑꯗꯨ ꯍꯥꯏꯐꯝ ꯈꯪꯗꯅ ꯍꯩꯅꯗꯕ ꯑꯃ ꯐꯥꯎꯏ ꯃꯃꯥꯒꯤ ꯋꯥꯗꯨ ꯇꯥꯕꯗ ꯃꯥꯁꯨ ꯃꯊ꯭ꯋꯥꯏ ꯅꯨꯡꯉꯥꯏꯖꯗꯦ ꯑꯗꯨꯕꯨ ꯃꯃꯥꯕꯨ ꯊꯦꯝꯖꯤꯜꯂꯤ ꯁꯅꯔꯦꯝꯕꯤꯅ ꯏꯃꯥ ꯄꯪꯈꯟꯗ ꯈꯟꯖꯤꯜꯂꯨꯅꯨꯕ ꯃꯪ ꯍꯥꯏꯕꯁꯤꯗꯤ ꯃꯪꯅꯤ ꯃꯪꯗ ꯑꯗꯨꯒꯨꯝꯕ ꯎꯔꯤꯗꯣ ꯁꯣꯏꯗꯅ ꯄꯨꯟꯁꯤ ꯁꯥꯡꯗꯣꯛꯀꯗꯣꯏꯕ ꯑꯣꯏꯔꯒꯅꯤ ꯍꯦꯟꯅ ꯑꯗꯣꯝꯗ ꯂꯨꯞꯁꯤꯟꯕꯤꯔꯨꯅꯨ ꯏꯃꯥ ꯃꯇꯝ ꯑꯗꯨꯗ ꯋꯥꯡꯊꯣꯏꯁꯨ ꯊꯣꯡꯒꯥꯜꯂꯣꯝꯗꯒꯤ ꯆꯪꯂꯛꯏ ꯃꯪꯒꯣꯜ ꯑꯗꯨꯗ ꯊꯥꯔꯤꯕ ꯃꯣꯔꯥ ꯑꯗꯨꯗ ꯐꯝꯊꯩ ꯃꯁꯥ ꯑꯗꯨ ꯂꯝꯁꯥꯡ ꯆꯠꯂꯨꯕꯒꯤ ꯍꯨꯃꯥꯡ ꯀꯥꯡꯊꯣꯔꯛꯏ ꯁꯅꯔꯦꯝꯕꯤꯁꯨ ꯃꯄꯥꯅ ꯋꯥꯕꯗꯨ ꯎꯕꯗ ꯏꯃꯨꯡꯗ ꯄ꯭ꯔꯞ ꯄ꯭ꯔꯞ ꯆꯪꯈ꯭ꯔꯒ ꯏꯁꯤꯡ ꯈꯨꯖꯥꯏ ꯑꯃ ꯄꯨꯊꯣꯔꯛꯏ ꯑꯗꯨꯒ ꯃꯄꯥꯗ ꯄꯤ ꯃꯁꯥ ꯑꯗꯨ ꯏꯁꯤꯡ ꯊꯛꯂꯨꯕꯒꯤ ꯆꯣꯛꯊꯔꯝꯕ ꯋꯥꯔꯝꯕꯁꯤꯡ ꯑꯗꯨ ꯂꯣꯏꯅꯃꯛ ꯐꯔꯦ ꯋꯥꯡꯊꯣꯏꯁꯨ ꯁꯅꯔꯦꯝꯕꯤꯁꯨ ꯃꯃꯥꯅ ꯃꯟꯕ ꯂꯣꯏꯔꯕ ꯍꯪꯒꯥꯝ ꯑꯗꯣ ꯆꯥꯛꯈꯨꯝ ꯑꯗꯨꯗ ꯊꯣꯡꯅꯕ ꯄꯨꯁꯤꯟꯈ꯭ꯔꯦ ꯃꯃꯥꯒ ꯃꯄꯥꯒꯗ ꯉꯥꯏꯍꯧꯔꯦ ꯃꯪꯒꯣꯜ ꯑꯗꯨꯗ ꯄꯥꯛꯄꯤꯅ ꯍꯥꯏꯔꯛꯏ ꯃꯈꯣꯏ ꯄꯥꯕꯨꯡ ꯇꯥꯗ ꯂꯩꯕꯥꯛ ꯆꯥꯎꯗꯨꯕꯨ ꯎꯅꯕꯤꯔꯛꯂꯕ꯭ꯔꯥ ꯀꯔꯤꯕꯨ ꯍꯥꯏꯔꯛꯈꯤ ꯋꯥꯡꯊꯣꯏꯅ ꯎꯅꯔꯛꯏ ꯂꯝꯇꯥꯒꯤ 14ꯅꯤ ꯄꯥꯟꯕ ꯊꯥꯅꯤꯜ ꯅꯨꯃꯤꯠꯇ ꯈꯣꯏꯁꯤ ꯆꯠꯈꯤꯅꯕ ꯂꯥꯏ ꯈꯣꯏꯔꯝꯕꯒꯤ ꯊꯧꯔꯝ ꯑꯁꯤ ꯄꯥꯡꯊꯣꯛꯂꯁꯤ ꯍꯥꯏꯔꯛꯏ ꯄꯥꯛꯄꯤꯅ ꯑꯃꯨꯛ ꯍꯥꯏꯔꯛꯏ ꯆꯣꯟꯊꯃꯟꯗ꯭ꯔ ꯑꯗꯨꯗꯤ ꯅꯨꯃꯤꯠꯁꯤ ꯌꯥꯝꯅ ꯑꯩ ꯏꯁꯥꯁꯤ ꯅꯤꯡꯖꯤꯡ ꯃꯥꯡꯖꯤꯡꯅꯩ ꯏꯪꯈꯣꯜ ꯑꯁꯤꯒꯤ ꯃꯈꯥꯔꯣꯝ ꯊꯪꯕ ꯃꯥꯏꯀꯩꯗ ꯑꯣꯟꯁꯤꯜꯂꯒ ꯈꯣꯏꯔꯥ ꯑꯁꯤꯅ ꯁꯥꯔꯤꯕꯁꯤ ꯐꯠꯇ ꯅꯨꯡꯗ ꯊꯣꯛꯂꯕꯗꯤ ꯀꯃꯥꯏꯅ ꯇꯧꯒꯅꯤ ꯑꯩꯗꯤ ꯌꯥꯝꯅ ꯆꯤꯡꯅꯩ ꯌꯥꯝꯅꯁꯨ ꯄꯥꯈꯠꯂꯤ ꯋꯥꯡꯊꯣꯏꯅ ꯑꯩꯅꯗꯤ ꯃꯇꯝꯁꯤ ꯈꯔ ꯉꯟꯈꯠꯅ ꯈꯣꯏꯔꯝꯁꯤ ꯍꯥꯏꯕꯗ ꯃꯈꯣꯏ ꯁꯥꯒꯩꯒꯤ ꯂꯥꯟꯅ ꯊꯧꯔꯝ 2 ꯂꯩ ꯍꯥꯏ ꯁꯥꯒꯩ ꯑꯗꯨꯒꯤ ꯑꯍꯜ 2 ꯅꯨꯃꯤꯠ ꯊꯪꯅ ꯊꯪꯅꯅ ꯁꯤꯖꯤꯜꯂꯛꯄꯅꯅꯤ ꯈꯣꯏꯔꯥ ꯈꯣꯏꯔꯝꯕꯁꯤ ꯍꯩꯕ ꯃꯤꯗꯤ ꯇꯥꯗ ꯂꯩꯕꯥꯛ ꯆꯥꯎ ꯈꯛꯇꯅꯤ ꯄꯥꯛꯄꯤꯅ ꯍꯥꯏꯔꯛꯏ ꯃꯈꯣꯏ ꯄꯥꯕꯨꯡ ꯑꯩꯗꯤ ꯊꯋꯥꯏꯁꯤ ꯌꯥꯝꯅ ꯋꯥꯏ ꯀꯔꯤꯕꯨ ꯊꯣꯛꯂꯒꯕ ꯈꯟꯕꯗ ꯂꯩꯀꯥꯏꯒꯤ ꯃꯤꯁꯤꯡꯁꯤꯅꯁꯨ ꯐꯅ ꯑꯃꯠꯇ ꯍꯥꯏꯅꯗꯦ ꯑꯩꯈꯣꯏ ꯏꯪꯈꯣꯜꯒꯤ ꯃꯈꯥꯔꯣꯝ ꯊꯪꯕꯗ ꯁꯥꯔꯤꯕ ꯍꯩꯅꯧ ꯑꯁꯤꯗ ꯈꯣꯏ ꯃꯍꯨꯝꯁꯦ ꯑꯐꯕ ꯅꯠꯇꯦ ꯑꯈꯪ ꯑꯍꯩ ꯇꯥꯅꯧ ꯃꯤꯁꯤ ꯃꯤꯅꯥ ꯊꯣꯛꯀꯅꯤ ꯍꯥꯏꯕ ꯑꯁꯤꯗ ꯑꯩꯗꯤ ꯇꯪꯗꯨ ꯂꯩꯇꯥꯅ ꯂꯩꯕ ꯌꯥꯗ꯭ꯔꯤ ꯋꯥꯡꯊꯣꯏꯅ ꯑꯃꯨꯛ ꯍꯥꯏꯔꯛꯏ ꯃꯤꯅ ꯄꯪꯍꯥꯏꯗ ꯍꯥꯏꯕꯁꯨ ꯂꯧꯔꯨꯅꯨꯗ ꯌꯥꯝꯅ ꯍꯦꯟꯖꯤꯟꯅ ꯅꯨꯡ ꯌꯧꯅ ꯈꯟꯖꯤꯟꯕꯁꯨ ꯐꯠꯇꯦ ꯑꯩꯈꯣꯏꯒꯤ ꯂꯥꯏꯁꯤꯕꯨ ꯈꯣꯏꯔꯝꯂꯕꯗꯤ ꯃꯔꯥꯏꯅ ꯐꯖꯈ꯭ꯔꯁꯅꯤ ꯊꯥꯅꯤꯜ ꯍꯥꯏꯕꯗꯨ ꯈꯪꯍꯧꯔꯣ ꯆꯌꯣꯜ ꯑꯁꯤꯅ ꯂꯣꯏꯈ꯭ꯔꯕꯗꯤ ꯃꯊꯪꯒꯤ ꯆꯌꯣꯜ ꯐꯅꯤꯡꯁꯤꯠꯅꯤ ꯄꯥꯛꯄꯤꯅ ꯑꯃꯨꯛ ꯍꯥꯏꯔꯛꯏ ꯈꯪꯗ꯭ꯔꯦꯗ ꯈꯔ ꯈꯔ ꯅꯨꯡꯉꯥꯏꯕ ꯑꯃꯨꯛ ꯍꯧꯔꯛꯂꯒ ꯀꯔꯥꯏꯗꯒꯤꯅꯣ ꯑꯋꯥꯕꯒꯤ ꯂꯩꯆꯤꯜ ꯅꯨꯡꯐꯥꯏꯅ ꯑꯃꯨꯛ ꯑꯩꯈꯣꯏꯗ ꯁꯝꯅꯥ ꯃꯐꯩ ꯁꯣꯛꯀꯗꯕꯒꯤ ꯍꯣꯠꯅꯔꯛꯂꯤꯕ ꯑꯁꯨꯝꯅ ꯄꯥꯛꯄꯤ ꯑꯃꯗꯤ ꯋꯥꯡꯊꯣꯏ ꯃꯈꯣꯏ ꯏꯪꯈꯣꯜꯒꯤ ꯈꯣꯏ ꯁꯥꯕ ꯑꯗꯨꯅ ꯃꯔꯝ ꯑꯣꯏꯔꯒ ꯋꯥꯈꯜ ꯏꯅꯨꯡ ꯅꯨꯡꯉꯥꯏꯖꯔꯝꯗꯦ
ꯅꯨꯃꯤꯠ ꯑꯗꯨꯒꯤ ꯅꯨꯃꯤꯗꯥꯡꯅꯤ ꯋꯥꯡꯊꯣꯏ ꯇꯨꯝꯂꯝꯕꯗꯒꯤ ꯂꯩꯕꯥꯛ ꯆꯥꯎꯅ ꯍꯥꯏꯔꯛꯄ ꯋꯥꯍꯩꯁꯤꯡ ꯑꯗꯣ ꯅꯤꯡꯁꯤꯡꯂꯛꯏ꯫ ꯂꯩꯕꯥꯛ ꯆꯥꯎꯅ ꯍꯥꯏꯔꯛꯏ, ꯏꯕꯨꯡꯉꯣ ꯋꯥꯡꯊꯣꯏ, ꯈꯣꯏ ꯑꯃ ꯁꯥꯕ ꯃꯇꯝꯗ ꯈꯣꯏ ꯁꯥꯔꯣꯟ 10 ꯂꯩꯒꯅꯤ꯫ ꯈꯣꯏꯒꯤ ꯂꯥꯏ ꯈꯣꯏꯔꯝꯕ ꯃꯇꯝꯗ ꯈꯣꯏꯒꯤ ꯍꯧꯔꯛꯐꯝ ꯍꯥꯟꯅ ꯇꯥꯛꯇꯨꯅ ꯈꯣꯏꯔꯝꯒꯅꯤ꯫ ꯈꯣꯏ ꯑꯗꯨꯅ ꯃꯥꯒꯤ ꯄꯥꯏꯈꯤꯕ ꯑꯃꯁꯨꯡ ꯃꯥꯒꯤ ꯍꯧꯔꯛꯐꯝ ꯃꯐꯝ ꯑꯗꯨꯗ ꯈꯣꯏꯕꯨ ꯅꯣꯡꯒ ꯇꯝꯍꯟꯒꯅꯤ꯫ ꯆꯍꯤꯅ ꯃꯆꯦꯠ ꯃꯁꯨꯡ ꯅꯥꯏꯕ ꯈꯣꯏꯁꯥꯔꯣꯟꯗ ꯃꯔꯧ ꯂꯩꯅ ꯈꯣꯏꯁꯥꯔꯣꯟ ꯄꯤꯔꯕꯗꯤ ꯈꯣꯏꯕꯨ ꯇꯣꯏꯅ ꯑꯁꯤ ꯊꯣꯡꯗ ꯊꯣꯡꯊꯤꯡꯒꯅꯤ꯫ ꯑꯗꯨꯒꯅꯤ ꯏꯕꯨꯡꯉꯣ, ꯌꯥꯝꯅ ꯂꯨꯔꯤꯕꯗꯤ ꯅꯈꯣꯏꯒꯤ ꯏꯪꯈꯣꯜꯗ ꯁꯥꯔꯤꯕ ꯈꯣꯏ ꯑꯁꯤ ꯈꯔꯗꯤ ꯂꯨꯔꯤꯅꯦꯍꯦ, ꯃꯈꯥ ꯄꯥꯡꯕꯗꯒ ꯑꯣꯏꯔꯤ꯫ ꯑꯗꯨꯒ ꯆꯍꯤꯒꯤ ꯏꯔꯣꯏ ꯂꯣꯏꯕ ꯊꯥ ꯃꯆꯦꯠ ꯂꯝꯇꯥ ꯊꯥꯒ ꯑꯣꯏꯔꯤ꯫ ꯑꯐꯕ ꯈꯨꯗꯝ ꯆꯥꯡꯗꯝꯗꯤ ꯐꯪꯗꯦ꯫ ꯂꯩꯕꯥꯛ ꯆꯥꯎꯒꯤ ꯋꯥꯍꯩꯁꯤꯡ ꯑꯗꯨꯅ ꯅꯥꯀꯣꯡ ꯁꯤꯡꯖꯥ ꯑꯗꯨ ꯌꯩꯔꯤ꯫ ꯀꯔꯤꯕꯨ ꯊꯣꯛꯂꯒꯕ ꯈꯟꯕꯗ ꯑꯋꯥꯕ ꯑꯃꯁꯨ ꯑꯣꯏꯔꯤ꯫ ꯆꯌꯣꯜ ꯑꯃꯒꯤ ꯃꯇꯝꯒꯥꯁꯤ ꯐꯅꯌꯥꯝꯗꯤ ꯁꯥꯡꯂꯤꯕꯅꯤ꯫ ꯃꯁꯤ ꯈꯜꯂꯨꯕꯗ ꯄꯥꯈꯠꯇꯕ ꯉꯝꯗꯦ꯫ ꯑꯍꯤꯡ ꯑꯗꯨꯃ ꯋꯥꯈꯜ ꯃꯌꯥꯝ ꯑꯃ ꯈꯟꯅ ꯍꯧꯈ꯭ꯔꯦ꯫ ꯅꯣꯡꯃ ꯑꯁꯨꯝ ꯍꯧꯈꯤꯕꯅ ꯂꯝꯊꯥ ꯊꯥ ꯑꯗꯨꯒꯤ ꯏꯍꯥꯟ ꯍꯥꯟꯕ ꯊꯥꯡꯖꯅꯤ꯫ ꯏꯍꯥꯟ ꯍꯥꯟꯕ ꯆꯌꯣꯜꯒꯤ ꯀꯤꯒꯦ ꯃꯣꯏꯔꯥꯡ ꯂꯩꯕꯥꯛ ꯑꯗꯣ ꯏꯔꯥꯡ ꯂꯥꯡꯏ꯫ ꯁꯔꯣꯏ ꯈꯥꯡꯕꯒꯤ ꯊꯧꯔꯝ ꯑꯗꯨ ꯄꯥꯡꯊꯣꯛꯅꯕ ꯏꯕꯨꯙꯧ ꯃꯣꯏꯔꯥꯡ ꯊꯥꯡꯖꯤꯡ ꯂꯩꯀꯣꯜꯅꯨꯡꯗ ꯑꯃꯥꯏꯕ ꯑꯃꯗꯤ ꯈꯨꯜꯒꯤ ꯑꯍꯜ ꯑꯣꯏꯔꯕꯤ ꯅꯨꯄꯤ ꯀꯌꯥ ꯑꯃ ꯏꯕꯦꯇꯣꯟ ꯁꯅꯔꯦꯝꯕꯤ ꯍꯣꯏꯒꯤ ꯃꯪꯒꯣꯜ ꯃꯌꯥ ꯑꯗꯨꯗ ꯂꯦꯞꯂꯔꯤ꯫ ꯐꯖꯕꯤꯒ ꯂꯣꯏꯅꯗꯨꯅ ꯏꯕꯦꯇꯣꯟꯅ ꯍꯥꯏꯔꯛꯏ, ꯄꯥꯛꯄꯤ, ꯁꯔꯣꯏ ꯈꯥꯡꯕꯒꯤ ꯄꯣꯠꯂꯝ ꯑꯗꯨꯕꯨ ꯅꯪꯕꯨ ꯁꯦꯝꯕ ꯁꯥꯕ ꯂꯣꯏꯔꯕꯣ? ꯑꯩꯈꯣꯏ ꯂꯥꯛꯏꯉꯩ ꯑꯁꯤꯗ ꯄꯨꯈ꯭ꯔꯒꯦꯅꯦꯍꯦ꯫ ꯃꯌꯥꯝ ꯃꯊꯪ ꯂꯣꯏꯅ ꯍꯥꯞꯅꯔꯛꯂꯤ꯫ ꯅꯈꯣꯏꯒꯤꯇ ꯉꯥꯏꯔꯦ꯫ ꯄꯥꯛꯄꯤꯅ ꯏꯃꯨꯡ ꯑꯗꯨꯗꯒꯤ ꯍꯣꯕꯦ ꯄꯣꯂꯥꯡ ꯃꯆꯥ ꯑꯃꯗ ꯂꯩꯖꯕ ꯈꯔ ꯁꯔꯣꯏ ꯈꯥꯡꯕꯗ ꯆꯪꯕ ꯄꯣꯠꯂꯝꯁꯤꯡ ꯑꯗꯣ ꯄꯨꯊꯣꯔꯛꯏ꯫ ꯆꯦꯡ, ꯉꯥꯔꯤ, ꯊꯨꯝ ꯑꯁꯤꯅꯆꯤꯡꯕ ꯄꯨꯊꯣꯔꯛꯏ꯫ ꯑꯗꯨꯕꯨ ꯈꯪꯍꯧꯗꯅ ꯊꯣꯡꯖꯤꯜ ꯍꯦꯛ ꯀꯥꯟꯊꯣꯔꯛꯄꯒ ꯄꯥꯛꯄꯤꯒꯤ ꯃꯈꯣꯡ ꯂꯩꯊꯦꯛꯇꯨꯅ ꯇꯨꯁꯜꯂꯤ꯫ ꯄꯣꯂꯥꯡ ꯃꯆꯥ ꯑꯗꯨꯗ ꯌꯥꯎꯕ ꯄꯣꯠꯂꯝꯁꯤꯡ ꯑꯗꯣ ꯂꯣꯏꯅ ꯍꯩꯗꯣꯛꯂꯤ꯫ ꯏꯆꯥꯏ ꯆꯥꯏꯈꯥꯏꯔꯤ꯫ ꯊꯣꯡꯖꯤꯜ ꯃꯌꯥ ꯑꯗꯨꯗ ꯄꯥꯛꯄꯤ ꯆꯥꯏꯔꯤꯕ ꯄꯣꯠꯂꯝꯁꯤꯡ ꯑꯗꯣ ꯑꯃꯨꯛ ꯐꯖꯅ ꯇꯥꯁꯤꯜꯂꯒ ꯈꯣꯝꯖꯤꯜꯂꯒ ꯀꯔꯤ ꯋꯥꯈꯜꯗꯒꯤꯅꯣ ꯈꯪꯗꯦ, ꯑꯅꯧꯕ ꯑꯃ ꯁꯦꯝ ꯁꯥꯕꯒꯤ ꯃꯍꯨꯠꯇ ꯂꯩꯃꯥꯏꯗ ꯇꯥꯔꯤꯕ ꯄꯣꯠꯆꯩꯁꯤꯡ ꯑꯗꯨꯕꯨ ꯈꯣꯡꯅ ꯈꯨꯠꯅ ꯁꯣꯛꯄꯁꯨ ꯅꯠꯇꯦ, ꯀꯩꯗꯧꯋꯦꯒꯦꯅꯦ ꯁꯤꯕꯨ? ꯑꯁꯤ ꯍꯥꯏꯗꯨꯅ ꯑꯐ ꯐꯠꯇ ꯈꯟꯊꯗꯅ ꯑꯗꯨꯃꯛ ꯄꯤꯈ꯭ꯔꯦ꯫ ꯏꯕꯦꯇꯣꯟꯗꯤ ꯀꯌꯥ ꯌꯥꯖꯗꯕꯅꯤ꯫ ꯑꯗꯨꯕꯨ ꯐꯖꯕꯤꯅ ꯄꯣꯠꯂꯝ ꯑꯌꯥꯝꯕ ꯑꯗꯣ ꯂꯩꯕꯥꯛꯇꯒꯤ ꯂꯧꯕꯅꯤ, ꯂꯩꯕꯥꯛꯇꯒꯤ ꯍꯧꯕꯅꯤ, ꯂꯩꯕꯥꯛꯇ ꯍꯩꯗꯣꯛꯄꯕꯨ ꯑꯃꯨꯛ ꯈꯣꯟꯖꯤꯜꯂꯒ ꯂꯣꯏꯔꯤ꯫ ꯑꯃꯨꯟꯕ ꯎꯍꯩꯁꯨ ꯎꯊꯛꯇꯒꯤ ꯀꯦꯜꯂꯛꯇꯨꯅ ꯂꯩꯕꯥꯛꯇ ꯇꯥꯔꯤꯕꯅꯤ, ꯃꯗꯨꯕꯨ ꯑꯃꯨꯛ ꯃꯤꯑꯣꯏꯕꯅ ꯈꯣꯟꯖꯤꯜꯂꯒ ꯆꯥꯏ꯫ ꯃꯁꯤꯕꯨ ꯀꯩꯗꯧꯋꯦꯒꯦꯅꯦ? ꯏꯕꯦꯇꯣꯟ ꯑꯃꯗꯤ ꯐꯖꯕꯤ ꯁꯔꯣꯏ ꯈꯥꯡꯅꯕ ꯄꯣꯠꯂꯝꯁꯤꯡ ꯑꯗꯣ ꯁꯦꯝꯕ ꯁꯥꯕ ꯂꯣꯏꯔꯤ꯫ ꯃꯈꯨꯠꯇ ꯐꯤꯁꯥꯇꯦꯝ, ꯊꯥꯡ, ꯌꯥꯡꯀꯣꯛ ꯄꯥꯏꯗꯨꯅ ꯌꯥꯝꯈ꯭ꯔꯕ ꯅꯨꯄꯤ ꯃꯌꯥꯝ ꯑꯃ ꯀꯣꯛꯁꯦꯠ ꯁꯦꯠꯇꯨꯅ ꯊꯥꯡꯖꯤꯡ ꯂꯩꯀꯣꯜꯗꯒꯤ ꯁꯔꯣꯏ ꯈꯥꯡꯕꯗ ꯆꯪꯕ ꯄꯣꯠꯂꯝꯁꯤꯡ ꯑꯗꯣ ꯁꯦꯝꯕ ꯁꯥꯕ ꯂꯣꯏꯔꯗꯨꯅ ꯂꯝꯂꯣꯡ 3 ꯐꯥꯡꯕꯗ ꯁꯔꯣꯏ ꯆꯥꯛꯇꯥ ꯇꯝꯂꯤ꯫ ꯁꯔꯣꯏꯁꯤꯡ ꯑꯗꯨꯒꯤꯅꯤ ꯍꯥꯏꯗꯨꯅ ꯀꯤꯒꯦ ꯃꯣꯏꯔꯥꯡ ꯂꯩꯕꯥꯛꯇ ꯁꯔꯣꯏ ꯈꯥꯡꯕ ꯂꯣꯏꯔꯗꯨꯅ ꯅꯨꯄꯤ ꯃꯌꯥꯝ ꯑꯗꯣ ꯄꯣꯠꯆꯩꯁꯤꯡ ꯑꯗꯨ ꯃꯐꯝ ꯆꯥꯅ ꯊꯥꯗꯣꯛꯂꯝꯂꯒ ꯖꯒꯣꯏ ꯁꯥꯕ ꯌꯥꯎꯕ, ꯊꯥꯡ ꯍꯥꯏꯕ ꯌꯥꯎꯕ ꯊꯥꯗꯣꯛꯂꯤꯕ ꯃꯐꯝ ꯑꯗꯨꯗ ꯊꯥꯡꯒꯣꯜ ꯑꯃ ꯄꯥꯏꯗꯨꯅ ꯂꯩ ꯇꯔꯦꯠ ꯆꯤꯡꯏ꯫ ꯑꯈꯪ ꯑꯍꯩ ꯑꯃꯥꯏꯕꯤꯅ ꯆꯤꯡꯉꯨ ꯊꯥꯡꯖꯤꯡ ꯂꯩꯀꯣꯜꯗ ꯈꯨꯗꯝ ꯆꯥꯡꯗꯝ ꯌꯦꯡꯕꯁꯨ ꯍꯟꯗꯛ ꯊꯥꯔꯤꯕ ꯁꯤꯡꯖꯨꯁꯤꯡ ꯑꯁꯤ ꯑꯃꯥꯏꯕꯤꯅ ꯌꯥꯇꯣꯟ ꯇꯪꯕꯗ ꯍꯥꯏꯅꯤꯡꯉꯥꯏ ꯂꯩꯇꯅ ꯃꯣꯔꯣꯛ ꯑꯗꯨ ꯁꯥꯔꯤ꯫ ꯑꯗꯨꯅ ꯑꯐꯕ ꯈꯨꯗꯝ ꯑꯃꯗꯤ ꯆꯥꯡꯗꯝꯗꯤ ꯐꯪꯂꯝꯗꯦ꯫ ꯂꯩꯕꯥꯛꯀꯤ ꯑꯣꯏꯅꯁꯨ ꯁꯕꯥꯎ ꯂꯟꯄꯥꯎ ꯌꯥꯝꯅ ꯀꯜꯂꯝꯃꯤ꯫ ꯀꯨꯝꯁꯤ ꯀꯨꯝꯖꯥ ꯑꯁꯤꯗꯤ ꯀꯌꯥ ꯑꯐꯕ ꯑꯣꯏꯗꯧ ꯃꯥꯟꯗꯦ ꯍꯥꯏꯅꯔꯝꯃꯤ꯫ ꯂꯩꯕꯥꯛ ꯃꯤꯌꯥꯝ ꯑꯗꯣ ꯋꯥꯈꯜ ꯏꯅꯨꯡ ꯅꯨꯡꯉꯥꯏꯔꯝꯗꯦ꯫ ꯅꯨꯃꯤꯠ ꯑꯗꯨꯒꯤ ꯅꯨꯃꯤꯗꯥꯡ ꯋꯥꯏꯔꯝꯅꯤ꯫ ꯂꯝꯇꯥ ꯊꯥꯡꯖꯅꯤꯅ ꯈꯨꯜ ꯂꯩꯀꯥꯏ ꯑꯗꯨꯗ ꯃꯤ ꯑꯃꯠꯇ ꯊꯣꯛꯅ ꯆꯠꯅꯔꯝꯗꯦ꯫ ꯂꯝꯇꯥ ꯊꯥꯡꯖ ꯑꯍꯥꯟꯕꯒ ꯑꯣꯏꯔꯦ꯫ ꯀꯨꯟꯊꯣꯡ ꯂꯥꯟꯅ ꯀꯅꯥꯁꯨ ꯆꯠꯅꯔꯝꯗꯦ꯫ ꯁꯅꯔꯦꯝꯕꯤ ꯃꯆꯤꯟ ꯃꯧꯄꯥ ꯑꯅꯤ ꯑꯗꯣ ꯃꯃꯥ ꯃꯄꯥꯁꯨ ꯆꯥꯛꯍꯟ ꯆꯥꯔꯒ ꯃꯥꯒꯤ ꯀꯥꯗ ꯇꯨꯝꯕ ꯆꯪꯅꯈ꯭ꯔꯦ꯫ ꯑꯗꯨꯕꯨ ꯅꯨꯃꯤꯠ ꯑꯗꯨꯗꯤ ꯐꯅꯌꯥꯝꯅ ꯉꯜꯂꯤ꯫ ꯇꯨꯝꯕ ꯆꯪꯉꯤ ꯍꯥꯏꯖꯕꯇꯅꯤ, ꯃꯇꯝꯗꯤ ꯉꯜꯂꯤꯕꯅꯤꯅ ꯄꯥꯛ ꯍꯦꯛ ꯇꯨꯝꯊꯕ ꯌꯥꯔꯝꯗꯦ꯫ ꯑꯣꯟꯅ ꯊꯣꯏꯅ ꯂꯩ꯫ ꯍꯧꯈꯤꯕ ꯊꯧꯗꯣꯛ ꯀꯌꯥ ꯑꯃ ꯏꯇꯠ ꯇꯠꯇꯅ ꯅꯤꯡꯁꯤꯡꯉꯛꯏ꯫ ꯃꯗꯧꯒ ꯃꯍꯥꯛꯀ ꯏꯔꯣꯏ ꯂꯣꯏꯕ ꯑꯣꯏꯅ ꯂꯣꯛꯇꯥꯛꯀꯤ ꯐꯨꯝꯗꯤ ꯃꯊꯛ ꯑꯗꯨꯗ ꯎꯅꯈꯤꯕ ꯑꯗꯣ ꯅꯤꯡꯁꯤꯡꯉꯛꯏ꯫ ꯅꯤꯡꯁꯤꯡꯖꯕꯇꯅꯤ, ꯑꯁꯤꯕ ꯃꯤꯕꯨ ꯇꯥꯏꯕꯪꯄꯥꯟ ꯑꯁꯤꯗ ꯀꯅꯥꯁꯨ ꯍꯜꯂꯛꯇꯦ꯫
ꯁꯅꯔꯦꯝꯕꯤ ꯃꯗꯧꯒꯤ ꯋꯥꯈꯜ ꯑꯗꯣ ꯈꯟꯅ ꯈꯟꯅ ꯇꯨꯝꯊꯈ꯭ꯔꯦ꯫ ꯃꯇꯝꯅꯗꯤ ꯑꯁꯨꯝ ꯍꯧꯖꯤꯟꯈꯤ꯫ ꯑꯍꯤꯡ ꯇꯥꯡꯂꯧ ꯂꯩꯅ ꯊꯦꯡꯖꯤꯜꯂꯛꯂꯤ꯫ ꯂꯝꯂꯣꯡ ꯑꯍꯨꯝ ꯐꯥꯡꯕ ꯃꯄꯥ ꯑꯗꯨꯗ ꯀꯣꯔꯧ ꯑꯉꯥꯟꯕꯅ ꯂꯩꯔꯤꯉꯩꯗ ꯏꯕꯨꯙꯧ ꯃꯣꯏꯔꯥꯡ ꯊꯥꯡꯖꯤꯡ ꯃꯥꯕꯨ ꯇꯥꯏꯔꯝꯕ ꯀꯨꯝꯁꯤꯒꯤ ꯀꯨꯝꯖꯥꯗꯒꯤ ꯃꯊꯪꯒꯤ ꯀꯨꯝꯖꯥ ꯐꯥꯎꯕ ꯇꯦꯛꯇ ꯀꯥꯏꯗꯅꯕ ꯄꯨꯟꯁꯤ ꯅꯨꯡꯁꯥꯡꯅ ꯈꯨꯟꯖꯥꯎ ꯂꯩꯆꯥꯎ ꯍꯟꯕꯤꯌꯨ ꯍꯥꯏꯗꯨꯅ ꯆꯥꯕꯤ ꯆꯅꯧ ꯃꯅꯥ ꯃꯁꯤꯡ ꯑꯊꯨꯝ ꯑꯍꯥꯎ ꯀꯠꯇꯨꯅ ꯇꯤꯟꯃꯨ ꯐꯠꯇꯕ ꯇꯤꯟꯖꯥ ꯐꯠꯇꯕ ꯂꯥꯏꯆꯥ ꯐꯠꯇꯕꯁꯤꯡ ꯑꯗꯣ ꯄꯨꯝꯅꯃꯛ ꯑꯗꯨꯗ ꯁꯤꯟꯅꯕꯤꯗꯨꯅ ꯍꯧꯔꯩꯈꯥ ꯄꯥꯡꯕ ꯃꯥꯏꯀꯩꯗ ꯍꯣꯏꯊꯥꯕꯤꯔꯝꯃꯨ ꯍꯥꯏꯗꯨꯅ ꯁꯔꯣꯏ ꯆꯛꯇꯥ ꯇꯝꯂꯝꯕ ꯂꯝꯂꯣꯡ ꯑꯍꯨꯝ ꯐꯥꯡꯕ ꯑꯗꯨꯃꯛꯇꯗꯅꯤ ꯅꯨꯡꯁꯤꯠ ꯂꯤꯔꯤ ꯂꯤꯔꯤ ꯁꯤꯠꯄ ꯍꯧꯔꯛꯏ꯫ ꯃꯥꯏꯀꯩ ꯁꯂꯥꯏ ꯈꯪꯗꯅ ꯊꯥꯔꯤꯕ ꯄꯣꯠꯂꯝꯁꯤꯡ ꯑꯗꯣ ꯏꯁꯥꯏ ꯆꯈꯥꯏꯕ ꯍꯧꯔꯛꯏ꯫ ꯀꯕꯣꯛ ꯍꯩꯄꯣꯛꯁꯤꯡ ꯑꯗꯣ ꯅꯨꯡꯁꯤꯠ ꯑꯗꯨꯅ ꯆꯩꯈꯥꯏꯕ ꯍꯧꯔꯛꯏ꯫ ꯑꯀꯣꯏꯕ ꯑꯗꯨꯗ ꯍꯧꯔꯤꯕ ꯎ ꯋꯥꯁꯤꯡ ꯑꯗꯣ ꯇꯞꯅ ꯇꯞꯅ ꯂꯦꯡꯕ ꯍꯧꯔꯛꯏ꯫ ꯂꯥꯏꯁꯤꯡ ꯑꯗꯨ ꯇꯞꯅ ꯇꯞꯅ ꯃꯊꯤ ꯐꯣꯡꯕ ꯍꯧꯔꯛꯏ꯫ ꯌꯥꯝꯈ꯭ꯔꯕ ꯁꯔꯣꯏ ꯃꯌꯥꯝ ꯑꯃ ꯍꯧꯖꯤꯛꯇꯤ ꯂꯝꯂꯣꯡ ꯑꯍꯨꯝ ꯐꯥꯡꯕ ꯑꯗꯨꯗ ꯁꯥꯐꯣꯡꯕ ꯍꯧꯔꯛꯂꯤ꯫ ꯌꯦꯡꯕꯗ ꯑꯀꯤꯕ ꯐꯪꯂꯕ ꯁꯔꯨ ꯁꯌꯥꯡ ꯑꯣꯏ ꯀꯩ ꯑꯣꯏ ꯃꯃꯥꯏ ꯃꯃꯤꯠ ꯑꯗꯣ ꯄꯟꯐꯝ ꯆꯥꯗꯅ ꯄꯥꯟꯕ ꯌꯦꯡꯕꯗ ꯌꯦꯡꯐꯝ ꯈꯪꯗꯕ ꯁꯔꯣꯏ ꯃꯌꯥꯝ ꯑꯗꯣ ꯀꯠꯂꯤꯕ ꯄꯣꯠꯂꯝꯁꯤꯡ ꯑꯗꯨ ꯆꯥꯛꯊꯥꯛꯁꯤꯡ ꯑꯗꯣ ꯆꯥꯕ ꯍꯧꯔꯛꯏ꯫ ꯃꯨꯟꯅꯗꯨꯅ ꯆꯥꯕ ꯐꯪꯂꯣꯏ ꯃꯇꯥꯒꯨꯝ ꯂꯥꯛꯅ ꯐꯩꯅꯗꯨꯅ ꯆꯥꯕ ꯍꯧꯔꯛꯏ꯫ ꯑꯀꯤꯕ ꯐꯪꯂꯕ ꯈꯣꯟꯖꯦꯜ ꯃꯌꯥꯝ ꯑꯃ ꯈꯥꯛ ꯂꯥꯎꯅ ꯅꯣꯛꯄ ꯃꯃꯣꯟ ꯅꯣꯛꯄ ꯈꯣꯟꯖꯦꯜ ꯀꯌꯥ ꯑꯃ ꯃꯥꯏꯀꯩ ꯑꯗꯨ ꯁꯜꯂꯤ꯫ ꯌꯦꯟꯅꯗꯨꯅ ꯆꯥꯃꯤꯟꯅꯕ ꯁꯔꯣꯏ ꯀꯌꯥ ꯑꯃꯁꯨ ꯌꯥꯎꯏ꯫ ꯂꯃꯥꯕ ꯇꯨꯃꯥꯕ ꯂꯟꯁꯦꯝꯕ ꯇꯨꯁꯦꯝꯕ ꯍꯅꯨ ꯀꯣꯛꯆꯥꯎ ꯍꯅꯨ ꯂꯩꯈꯝꯁꯨ ꯌꯥꯎꯏ꯫ ꯉꯁꯥꯏ ꯅꯨꯃꯤꯠ ꯂꯩꯔꯤꯉꯩꯗ ꯁꯔꯣꯏ ꯈꯥꯡꯕ ꯌꯥꯎꯕ ꯅꯨꯄꯤ ꯑꯗꯨꯅ ꯆꯤꯡꯂꯝꯕ ꯂꯩ ꯑꯗꯨꯒꯤ ꯃꯄꯥ ꯑꯗꯨꯒꯤ ꯁꯔꯣꯏꯁꯤꯡ ꯑꯗꯣ ꯂꯥꯟꯁꯤꯟꯕꯗꯤ ꯉꯝꯗꯦ꯫ ꯂꯥꯏꯔꯨꯞ ꯃꯌꯥꯝ ꯑꯃ ꯃꯊꯪ ꯃꯅꯥꯎ ꯅꯥꯏꯅ ꯇꯤꯟꯕ ꯍꯧꯔꯛꯏ꯫ ꯂꯥꯏꯔꯨꯞꯀꯤ ꯃꯇꯥꯏ ꯑꯣꯏꯔꯞ ꯂꯥꯏꯌꯥꯝꯁꯤꯡ ꯑꯗꯨꯒꯤ ꯁꯛꯌꯦꯟꯐꯝ ꯆꯥꯅꯐꯝ ꯑꯣꯏꯔꯝꯃꯤ꯫ ꯂꯥꯏꯌꯥꯝꯁꯤꯡ ꯑꯗꯨꯒꯤ ꯆꯥꯛꯂꯨꯛ ꯑꯗꯨꯗ ꯁꯥꯌꯦꯟ ꯉꯥꯌꯦꯟꯁꯨ ꯅꯠꯇꯅ ꯃꯤꯑꯣꯏꯕꯒꯤ ꯈꯨꯠꯁꯥ ꯌꯥꯎꯕ ꯐꯥꯎꯕ ꯍꯦꯛ ꯆꯥꯏ꯫ ꯂꯥꯏꯌꯥꯝꯁꯤꯡ ꯑꯗꯣ ꯃꯥꯂꯦꯝ ꯂꯩꯗ ꯃꯈꯣꯡ ꯑꯗꯨ ꯅꯦꯠꯄꯗꯤ ꯎꯗꯦ꯫ ꯑꯍꯥꯡꯕ ꯃꯂꯪ ꯑꯗꯨꯗ ꯇꯥꯎꯗꯨꯅ ꯂꯩꯔꯤꯕꯅꯤ꯫ ꯁꯔꯣꯏꯁꯤꯡ ꯑꯗꯣ ꯌꯥꯝꯅ ꯍꯥꯎꯅ ꯆꯍꯤ ꯑꯃꯒꯤ ꯃꯅꯨꯡꯗ ꯑꯃꯨꯛꯇ ꯊꯣꯛꯄ ꯅꯨꯃꯤꯠꯅꯤ꯫ ꯍꯔꯥꯎ ꯇꯌꯥꯝꯅ ꯄꯨꯜꯂꯤ꯫ ꯂꯥꯏꯌꯥꯝꯁꯤꯡ ꯑꯗꯨ ꯆꯥꯕ ꯂꯣꯏꯔꯕꯗ ꯏꯕꯨꯙꯧ ꯃꯣꯏꯔꯥꯡ ꯊꯥꯡꯖꯤꯡ ꯊꯨꯡꯂꯔꯤ꯫ ꯏꯕꯨꯙꯧ ꯃꯥꯕꯨ ꯎꯕꯗ ꯁꯔꯣꯏ ꯉꯥꯔꯣꯏꯁꯤꯡ ꯑꯗꯣ ꯈꯨꯕꯥꯛ ꯆꯥꯡꯖꯧ ꯆꯦꯠꯅ ꯈꯣꯏꯔꯝꯖꯩ꯫ ꯁꯔꯣꯏ ꯉꯥꯔꯣꯏ ꯃꯌꯥꯝ ꯑꯗꯣ ꯌꯦꯡꯗꯨꯅ ꯏꯕꯨꯙꯧ ꯃꯣꯏꯔꯥꯡ ꯊꯥꯡꯖꯤꯡꯅ ꯑꯁꯨꯝꯅ ꯍꯥꯏꯔꯛꯏ꯫ ꯉꯁꯤ ꯀꯣꯔꯧ ꯏꯅꯨꯡ ꯌꯥꯏ ꯂꯝꯇꯥ ꯊꯥꯕꯨꯡ ꯃꯁꯤꯒꯤ ꯏꯍꯥꯟ ꯍꯥꯟꯕ ꯊꯥꯡꯖꯒꯤ ꯊꯧꯔꯝ ꯑꯁꯤꯕꯨ ꯃꯄꯨꯡ ꯐꯥꯍꯜꯂꯤꯕ ꯊꯥꯡꯖꯤꯡ ꯑꯩꯒꯤ ꯐꯝꯕꯥꯜꯂꯣꯟ ꯑꯀꯣꯏꯕ ꯑꯁꯤꯗ ꯉꯥꯛꯂꯤꯕ ꯅꯨꯡꯁꯤꯔꯕ ꯑꯩꯒꯤ ꯁꯔꯣꯏ ꯁꯥ ꯊꯥꯡꯖꯤꯡ ꯑꯩꯒꯤ ꯁꯔꯣꯏ 32 ꯅꯈꯣꯏꯅ ꯑꯩꯒꯤ ꯊꯧꯈꯥꯏ ꯄꯨꯗꯨꯅ ꯂꯥꯛꯄꯅꯤ꯫ ꯅꯈꯣꯏꯗꯤ ꯇꯥꯏꯅꯕ ꯌꯥꯕ ꯃꯄꯨꯒꯤ ꯊꯧꯖꯤꯜ ꯊꯧꯗꯥꯏ ꯌꯥꯡꯕ ꯑꯣꯏꯕꯅꯤ꯫ ꯁꯤꯡꯉꯨ ꯑꯩꯒꯤ ꯏꯁꯥꯏꯀꯣꯟ ꯁꯔꯣꯏ ꯅꯈꯣꯏꯅ ꯍꯔꯥꯎꯕ ꯎꯕꯗ ꯅꯕꯨꯛ ꯊꯟꯅ ꯆꯥꯕ ꯎꯕꯗ ꯄꯥꯏꯃꯈꯩꯅ ꯄꯦꯜꯂꯦꯍꯦ꯫ ꯊꯥꯡꯖꯤꯡ ꯁꯔꯣꯏ 34 ꯑꯗꯨꯒꯤ ꯃꯅꯨꯡꯗ ꯈ꯭ꯋꯥꯏꯗꯒꯤ ꯁꯥꯊꯤꯕ ꯁꯔꯣꯏ 3 ꯊꯥꯡꯒꯣꯏꯕ ꯄꯨꯎ ꯁꯨꯕ ꯄꯤꯅꯥꯏ ꯈꯪꯀꯣꯏꯍꯟꯕ ꯂꯝꯁꯤ ꯄꯨꯡꯀꯣꯏ ꯁꯔꯣꯏꯕ ꯃꯈꯣꯏ 3ꯅ ꯊꯥꯡꯖꯤꯡ ꯂꯥꯏꯕꯨ ꯌꯦꯡꯂꯒ ꯑꯁꯨꯝꯅ ꯍꯥꯏꯒꯦ ꯇꯧꯔꯛꯏ꯫ ꯃꯈꯣꯏ 3 ꯑꯗꯣ ꯃꯨꯔꯨꯝ ꯁꯣꯟꯅꯩ꯫ ꯑꯩ ꯍꯥꯏꯒꯦ ꯑꯗꯨꯕꯨ ꯊꯥꯡꯖꯤꯡ ꯂꯥꯏꯅ ꯃꯈꯣꯏ 3 ꯑꯗꯨꯅ ꯍꯥꯏꯅꯤꯡꯕ ꯋꯥꯐꯝ ꯑꯃꯗꯤ ꯂꯩꯔꯦ ꯍꯥꯏꯅ ꯈꯪꯂꯕ ꯃꯇꯝ ꯑꯗꯨꯗ ꯃꯈꯣꯏ 3 ꯑꯗꯨꯒꯤ ꯃꯅꯨꯡꯗ ꯑꯃꯈꯛꯇꯅ ꯊꯝꯅꯤꯡꯂꯤꯕ ꯋꯥꯐꯝ ꯑꯗꯣ ꯍꯥꯏꯕ ꯌꯥꯅꯤ ꯍꯥꯏꯔꯛꯏ꯫ ꯁꯔꯣꯏ 3 ꯑꯗꯨꯒꯤ ꯃꯅꯨꯡꯗ ꯁꯔꯣꯏ ꯈ꯭ꯋꯥꯏꯗꯒꯤ ꯃꯀꯣꯛ ꯂꯨꯆꯤꯡꯕ ꯑꯣꯏꯔꯤꯕ ꯊꯥꯡꯒꯣꯏꯕ ꯄꯨꯎ ꯁꯨꯕꯅ ꯊꯥꯡꯖꯤꯡ ꯂꯥꯏꯕꯨ ꯌꯦꯡꯂꯒ ꯑꯁꯨꯝꯅ ꯍꯥꯏꯔꯛꯏ꯫ ꯇꯥꯕꯤꯌꯨꯗꯣ ꯂꯥꯏꯅꯤꯡꯊꯧ ꯀꯤꯒꯦ ꯄꯣꯛꯄ ꯁꯣꯔꯥꯔꯦꯟ ꯃꯣꯏꯔꯥꯡ ꯄꯣꯛꯄ ꯀꯁꯥꯔꯦꯟ ꯉꯁꯤ ꯂꯝꯇꯥꯒꯤ ꯏꯍꯥꯟ ꯍꯥꯟꯕ ꯊꯥꯡꯖ ꯁꯔꯣꯏ ꯈꯥꯡꯕ ꯑꯁꯤ ꯅꯅꯥꯏ ꯑꯩꯗꯤ ꯏꯄꯦꯟ ꯄꯦꯟꯖꯗꯦ꯫ ꯀꯨꯝ ꯑꯃꯒꯤ ꯃꯅꯨꯡꯗ ꯑꯃꯨꯛꯇꯪ ꯁꯔꯣꯏ ꯑꯩꯈꯣꯏꯒꯤ ꯆꯠꯊꯥ ꯇꯝꯕꯕꯨ ꯇꯥꯏꯕꯪ ꯅꯣꯡꯅꯨ ꯑꯣꯏꯕꯤ ꯑꯣꯏꯒꯤ ꯂꯝꯗꯥꯡ ꯑꯣꯏꯕꯤ ꯅꯨꯄꯤ ꯑꯃꯅ ꯂꯩꯃꯥꯏꯗ ꯍꯩꯗꯣꯛꯂꯕ 10 ꯆꯦꯡ ꯆꯝꯂꯧ ꯃꯊꯦꯜꯕꯨ ꯑꯃꯨꯛ ꯈꯨꯟꯖꯤꯜꯂꯒ ꯁꯔꯣꯏ ꯑꯩꯈꯣꯏꯒꯤ ꯆꯠꯊꯥ ꯇꯝꯂꯛꯂꯦꯗꯣ ꯂꯥꯏꯅꯤꯡꯊꯧ ꯃꯔꯝ ꯑꯁꯤꯅ ꯅꯣꯡꯅꯨ ꯃꯥꯕꯨ ꯆꯩꯕꯤ ꯆꯩꯊꯦꯡ ꯑꯗꯣ ꯄꯤꯕꯤꯌꯨꯗꯣ ꯂꯥꯏꯅꯤꯡꯊꯧ꯫ ꯁꯔꯣꯏ ꯃꯌꯥꯝ ꯑꯗꯨ ꯁꯔꯣꯏ ꯂꯨꯆꯤꯡꯕ ꯑꯗꯨꯒꯤ ꯋꯥꯗꯨ ꯇꯥꯕꯗ ꯃꯁꯥꯁꯤꯡ ꯑꯗꯨ ꯈꯥꯝꯕꯤ ꯃꯩꯍꯧꯔꯤ꯫ ꯇꯨꯡꯂꯝꯆꯠꯇ ꯇꯥꯏꯕꯪꯅ ꯃꯇꯧ ꯇꯝꯅꯔꯛꯇꯅꯕ ꯂꯥꯏ ꯇꯤꯟꯕꯨ ꯃꯤꯔꯥꯏꯗꯅꯕ ꯆꯩꯕꯤ ꯆꯩꯊꯦꯡ ꯑꯗꯣ ꯄꯤꯕꯤꯌꯨ
saroi makhoibu thausawa sadabani haituna amata oiba khonjelda laurei harau momon minok tamlamba saroi sing ado asaubana mang thari taibang nomnu oibi laitinbu thausawa sadabi nomnu oibi do kananu haituna mamit adu uisinduna matam pungle mabu amuk mamang chakhatna ngasi kege moirang lamdam masida lamketpi kanano malem leide taraba polam adubu khonjintuna thangjing aigi saroi bhuma toya sigi sakthak asi tamlak liba sibu yengai ibudo moirang thangjing uba ngamli sanaremigi mama pakpina ngasi asuk lokhraba thauram masibu khong khutna sokpa netpa malem leida haidok laba potlam adubu amuk nongna khunjintuna saroi khangba yahon khiba ado thangjing laidi madu ubada shawri manglam chatta asoiba amagidi ngakpi khibani handakti matang simadi ngakpi roi khalli ngakpi roi lepli saibi saithing ado piragi khalli asuk chawraba thangjing aigi saroi humpuga mathoibu kaisu leitana khanba lai minam chabadi khangloidrado khalli thangjing lai adu shawbana loiri adu asumna hairei kege pokpa aigi saroi humpu mathoya sibu mamal yaudana khanbako phai thangjing iti khangloidrado lairang mawak samangi lairang laikok thudeki amang yaithong kumhangi sajik matung ilangi thaba mamai wa hengi moirang thangjing iti khangloidrado saroi sa haujikti singthek singthaba haurasi lao isa inaisa kumam ongbi pakpi mahak asi handak sahi asigi sigadariba sing asigi marakta singchat pada yahol lagi thangjing aina mathwai asi lauragi asuk yamna nupi ama oiraga singu laibu thoksaw sadabi mahak ngasi mayum palaba yumbalu khangdabi taibang nomnu oibisi asi hairaga moirang thangjingna lusintuna singthek singthaba haugadawri thauram asi mapung phanaba lamta thagi moirang khurak lamdaiba khundinnabagi thauram masida singkhong leima lamyangbi chaban yangbi thakta pifaubi turel changjau leiraida khongthinbi laikut leiraida yahipi lamhang tumhangda lamthokpi lamlai mataret adosu yaurare layam sing ado suna tillaro matam aduda sajik thaba mapuroiba tapuroi pumnamak ado makhutta chaikak paituna singthaba hauri thangjing laina singchatpa horakli singchatpa aduda kumang pakpi yaukri kumsi kumja sigi ihan hana kege moyang leibak asida sigadaba amang yaithong kumgadaba ado mahakni haiduna thari ahing aduda layam sing ado singthek singthaba loirakli singthek singthaba adu loiratuna saroi losingba oiriba aduda ibudo moirang thangjingna yengtuna asumna hairei ibudo moirang thangjingna kege aigi leibakta nomnu oiba haibu indabisi lamta tha asigi manungda thangjing aigi saroi humpu mathoi nakhoina kumang pakpi se ngasi haiba numit asidagi kupsen senatuna mathwai asi launaba thaurang tauro mayum magi mongu maran yaida leiriba pungmai lepasna mahida aina tairagi tinkhet laikhet pi asigi mathwai asi lawji phaudi thangjing aigi asau khambi asi mai mutlaroi saroi sing adu ibudok thangjing laigi wadu tabada haraubana loiri ahing adu asuki matik akiba amadi oirammi nongthi nongbasu tawi saroi sing adu thangjing magi yathang puduna sanarembi hoigi yungi akoiba aduda pakpibu lawgadabaki masakti uhandana satuptuna laikhri lamta si phaugi manungda thawai lawragi haituna yum adugi saijin sayada yenakha aduda lotuna laikhri lamtagi ahanba thangchani lining doksna mahida laijaba khara adu oirabasu langduna athenput masa ama katpa adusu makhoidi katlamdi yamna tahoidaba amani sanarembi hoigi imung aduda laitingi matang hek yaurpada pakpi ado akhang ai hekta sagalli haida hairogana laidi hairaga yabani taibang midi hainaba yadi asi hekta haigalli no ngangadabasu kuiraktre sanarembi mikap khangthok thorai phaniyam su ngalli sanarembi phaklang lom aduda onsilaga tummi
ꯃꯍꯥꯛꯅ ꯑꯗꯨꯝꯅ ꯃꯤꯀꯞ ꯊꯣꯛꯂꯛꯄꯗ ꯌꯦꯅꯈꯥ ꯑꯗꯣꯝꯗ ꯃꯤ ꯀꯌꯥ ꯑꯃ ꯋꯥꯔꯤ ꯁꯥꯟꯅꯕꯒꯨꯝꯅ ꯑꯅꯤ ꯑꯍꯨꯝ ꯇꯤꯟꯅꯔꯒ ꯃꯤ ꯇꯥꯈꯤꯅꯤ ꯃꯇꯥꯒꯨꯝ ꯃꯨꯔꯨꯝ ꯃꯨꯔꯨꯝ ꯁꯣꯟꯕꯗꯧꯅ ꯈꯣꯟꯖꯦꯜ ꯀꯌꯥ ꯑꯃ ꯇꯥꯔꯛꯏ꯫ ꯁꯅꯔꯦꯝꯕꯤ ꯃꯃꯤꯠ ꯑꯗꯣ ꯁꯤꯡꯕ ꯍꯦꯟꯒꯠꯂꯛꯏ꯫ ꯐꯛꯂꯥꯡꯒ ꯄꯥꯟꯅꯗꯨꯅ ꯃꯅꯥꯀꯣꯡ ꯑꯗꯨ ꯊꯥꯡꯒꯠꯇꯨꯅ ꯇꯥꯏ꯫ ꯌꯦꯅꯈꯥ ꯑꯗꯨꯗ ꯃꯤ ꯆꯠꯄꯗꯧꯅ ꯆꯦꯟꯕ ꯆꯣꯡꯕ ꯀꯌꯥ ꯑꯃꯁꯨ ꯀꯔꯤꯒꯨꯝꯕꯗ ꯃꯨꯔꯨꯝ ꯃꯨꯔꯨꯝ ꯁꯣꯟꯕ ꯈꯥꯛꯄ ꯂꯥꯎꯕ ꯅꯣꯛꯄ ꯀꯌꯥ ꯑꯃꯁꯨ ꯇꯥꯔꯛꯏ꯫ ꯁꯅꯔꯦꯝꯕꯤ ꯃꯄꯨꯛꯅꯤꯡꯗ ꯁꯣꯜꯂꯤ꯫ ꯑꯣ, ꯑꯩꯈꯣꯏ ꯌꯦꯅꯈꯥ ꯑꯁꯤꯗ ꯇꯥꯔꯤꯕ ꯃꯈꯣꯜ ꯑꯁꯤꯕꯨ ꯇꯥꯏꯕꯪ ꯃꯩꯗꯤ ꯑꯣꯏꯔꯝꯃꯣꯏꯀꯣ? ꯑꯃꯝꯕ ꯑꯁꯤꯗ ꯂꯝꯇꯥ ꯊꯥꯡꯖ ꯑꯣꯏꯕꯅꯤꯀꯣ? ꯁꯣꯏꯗꯅ ꯁꯥꯔꯣꯏ ꯉꯥꯔꯣꯏ ꯂꯥꯏ ꯇꯤꯟ ꯐꯠꯇꯕ ꯑꯣꯏꯔꯝꯒꯅꯤ꯫ ꯍꯧꯖꯤꯛꯄꯨ ꯀꯅꯥꯅ ꯑꯩꯈꯣꯏ ꯌꯦꯅꯈꯥ ꯑꯁꯤꯗ ꯃꯤ ꯆꯠꯇꯣꯏꯅꯣꯕ? ꯁꯅꯔꯦꯝꯕꯤꯗꯤ ꯀꯤꯕ ꯌꯥꯝꯅ ꯊꯨꯏ꯫ ꯃꯁꯥ ꯑꯗꯨ ꯀꯤꯕꯅ ꯂꯣꯏꯔꯤ꯫ ꯃꯈꯣꯜꯁꯤꯡ ꯑꯗꯨ ꯇꯥꯔꯨꯕꯗꯒꯤ ꯑꯊꯦꯡꯕ ꯑꯍꯤꯡ ꯑꯗꯨꯗ ꯇꯥꯔꯤꯕ ꯃꯈꯣꯜꯁꯤꯡ ꯑꯗꯨ ꯃꯅꯥ ꯑꯗꯨ ꯐꯛꯂꯥꯡ ꯑꯗꯨꯗ ꯆꯦꯠꯅ ꯊꯝꯗꯨꯅ ꯑꯗꯨꯃꯛ ꯇꯥꯔꯤ꯫ ꯃꯍꯥꯛ ꯃꯍꯧꯁꯥꯗꯒꯤ ꯀꯤꯒꯟꯕꯒ ꯑꯣꯏꯔꯤ꯫ ꯍꯥꯟꯅꯒꯤ ꯃꯇꯧꯒꯨꯝ ꯇꯧꯗ꯭ꯔꯤ ꯈꯣꯡꯕ ꯍꯪꯇꯛꯇ ꯂꯌꯥꯝ ꯏꯟꯕ ꯑꯗꯣ ꯉꯁꯤ ꯏꯈꯪ ꯈꯪꯍꯧꯗꯅ ꯅꯣꯡꯉꯥꯜꯂꯝꯗꯥꯏ ꯑꯁꯤꯗ ꯈꯪꯅꯤꯡ ꯅꯤꯡꯁꯤꯡꯉꯛꯏ꯫ ꯑꯗꯨꯕꯨ ꯁꯅꯔꯦꯝꯕꯤ ꯇꯨꯝꯊꯕ ꯌꯥꯗ꯭ꯔꯤ꯫ ꯄꯣꯝꯕꯤ ꯑꯗꯨꯅ ꯃꯃꯥꯏ ꯃꯃꯤꯠ ꯑꯗꯣ ꯀꯣꯛꯇꯒꯤ ꯇꯣꯟ ꯐꯥꯎꯕ ꯂꯣꯏꯅ ꯈꯨꯝꯖꯤꯜꯂꯤ꯫ ꯃꯍꯥꯛꯀꯤ ꯍꯧꯅꯕꯤ ꯑꯗꯣ ꯀꯨꯞꯁꯤꯟꯕ ꯑꯗꯨ ꯇꯧꯔꯤ꯫ ꯁꯅꯔꯦꯝꯕꯤ ꯃꯃꯤꯠ ꯑꯗꯣ ꯆꯦꯠꯅ ꯎꯏꯁꯟꯈ꯭ꯔꯤ꯫ ꯑꯗꯨꯒ ꯇꯞꯅ ꯇꯞꯅ ꯇꯨꯝꯊꯈ꯭ꯔꯤ꯫ ꯃꯊꯪꯒꯤ ꯅꯨꯃꯤꯠꯅꯤ꯫ ꯅꯣꯡ ꯉꯥꯜꯂꯛꯂꯤ꯫ ꯀꯦꯒꯦ ꯃꯣꯏꯔꯥꯡꯒꯤ ꯀꯩꯊꯦꯜ ꯑꯗꯣ ꯑꯀꯥ ꯑꯀꯨꯝ ꯇꯧꯕꯤ ꯅꯨꯄꯤ ꯀꯌꯥ ꯑꯃꯅ ꯍꯥꯏꯅꯩ ꯉꯥꯡꯅꯩ꯫ ꯂꯩꯃꯅ ꯍꯥꯏꯔꯛꯏ, ꯀꯨꯝꯁꯤ ꯀꯨꯝꯖꯥꯗꯤ ꯁꯔꯣꯏ ꯈꯥꯡꯕꯗ ꯀꯦꯒꯦ ꯃꯣꯏꯔꯥꯡ ꯂꯩꯕꯥꯛꯁꯤ ꯁꯕꯥꯎ ꯂꯟꯕꯥꯎ ꯌꯥꯝꯅ ꯀꯜꯂꯤ꯫ ꯃꯊꯟꯇ ꯄꯣꯛꯄꯤ ꯆꯅꯨ ꯅꯤꯉꯣꯜꯁꯤꯡ ꯆꯦꯛꯁꯤꯜꯂꯨ ꯍꯥꯏꯌꯦ꯫ ꯐꯤꯔꯥꯜ ꯃꯆꯨ 3 ꯍꯩꯔꯥ ꯀ꯭ꯋꯥ ꯇꯥꯡꯒ ꯑꯁꯤ ꯌꯥꯎꯗꯨꯅ ꯊꯣꯡꯒꯥꯜꯗ ꯀꯠꯊꯣꯛꯎ ꯍꯥꯏꯌꯦ꯫ ꯈꯨꯟꯇꯥꯛ ꯂꯥꯟꯁꯤꯕꯗꯧꯅ ꯊꯣꯛꯎ ꯍꯥꯏꯕꯗꯧꯅꯁꯨ ꯈꯣꯏꯌꯨꯝ ꯃꯄꯥꯎ ꯆꯦꯜꯂꯤ꯫ ꯇꯣꯝꯕꯤꯅ ꯑꯃꯨꯛ ꯍꯥꯏꯔꯛꯏ, ꯏꯆꯦ ꯂꯩꯃ, ꯍꯟꯗꯛ ꯁꯔꯣꯏꯁꯤꯡ ꯑꯁꯤꯒꯤ ꯁꯤꯡꯖꯨ ꯑꯁꯤꯕꯨ ꯃꯣꯔꯣꯛ ꯈꯨꯠꯁꯥ ꯑꯃꯅꯤ꯫ ꯑꯐꯕ ꯈꯨꯗꯝꯗꯤ ꯑꯣꯏꯗꯧ ꯃꯥꯟꯗꯦ꯫ ꯉꯔꯥꯡꯗꯣ ꯂꯣꯛꯇꯥꯛꯇ ꯍꯤ ꯂꯥꯛꯁꯤꯟꯗꯨꯅ ꯍꯤꯃꯥꯝ ꯁꯅꯥꯌꯥꯏꯃ ꯑꯗꯣ ꯂꯩꯇ꯭ꯔꯦ ꯍꯥꯏꯌꯦ꯫ ꯂꯩꯃꯅ ꯑꯃꯨꯛ ꯍꯥꯏꯔꯛꯏ, ꯈꯪꯗ꯭ꯔꯦꯗ ꯇꯣꯝꯕꯤ, ꯆꯍꯤ ꯑꯔꯤꯕ ꯑꯅꯧꯕ ꯑꯅꯤꯒꯤ ꯂꯪꯗꯥꯏꯁꯤ ꯑꯐꯕ ꯊꯧꯗꯣꯛ ꯋꯥꯊꯣꯛꯇꯤ ꯊꯣꯛꯀꯟꯗꯕꯅꯤ꯫ ꯂꯥꯏ ꯁꯦꯠꯅ ꯅꯤꯡꯕ ꯍꯥꯏꯗꯨꯅꯤ ꯑꯋꯥ ꯑꯅꯥ ꯇꯥꯗꯅꯕ꯫ ꯀꯔꯤꯗꯤ ꯄꯥꯝꯕꯩ ꯂꯩ? ꯂꯝꯇꯥꯒꯤ ꯊꯥꯡꯖ ꯑꯔꯣꯏꯕꯁꯤ ꯂꯣꯏꯗ꯭ꯔꯤ ꯐꯥꯎꯗꯤ ꯈꯔꯥꯏ ꯊꯣꯡꯒꯥꯜ ꯋꯥꯡꯃ ꯑꯁꯤ ꯂꯥꯟꯐꯗꯤ꯫ ꯑꯃꯝ ꯑꯊꯦꯡꯗ ꯈꯨꯡꯒꯪ ꯂꯩꯀꯥꯏ ꯀꯣꯏꯐꯗꯤ꯫ ꯈꯨꯜꯂꯛ ꯂꯩꯔꯛꯇ ꯆꯠꯐꯗꯤꯌꯦ꯫ ꯇꯣꯝꯕꯤꯅ ꯑꯃꯨꯛ ꯍꯥꯏꯔꯛꯏ, ꯏꯆꯦ ꯂꯩꯃ, ꯑꯩꯗꯤ ꯄꯪꯈꯟꯗ ꯈꯜꯂꯨꯔꯒ ꯀꯤꯕꯕꯨ ꯐꯥꯎꯏ꯫ ꯈꯨꯔꯛꯂꯝꯗꯥꯏꯕꯒ ꯑꯣꯏꯔꯤ꯫ ꯅꯨꯃꯤꯠ ꯂꯩꯔꯤꯉꯩꯁꯤꯗ ꯌꯨꯝ ꯌꯧꯍꯧꯅꯕ ꯇꯧꯔꯁꯤ꯫ ꯂꯝꯇꯥ ꯍꯥꯏꯕ ꯊꯥ ꯑꯁꯤꯗ ꯀꯦꯒꯦ ꯃꯣꯏꯔꯥꯡ ꯂꯩꯕꯥꯛꯇ ꯄꯥꯈꯪ ꯂꯩꯁꯥ ꯅꯨꯃꯤꯗꯥꯡꯒꯤ ꯃꯇꯝꯗ ꯂꯤꯀꯣꯟ ꯁꯥꯟꯅꯩ꯫ ꯑꯁꯣꯝꯗꯅ ꯅꯨꯡꯊꯤꯜꯒꯤ ꯃꯇꯝ ꯑꯗꯨꯗ ꯁꯅꯔꯦꯝꯕꯤ ꯍꯣꯏꯒꯤ ꯏꯃꯨꯡꯗꯅꯤ꯫ ꯁꯅꯔꯦꯝꯕꯤꯁꯨ ꯍꯧꯖꯤꯛꯇꯤ ꯂꯩꯁꯥꯕꯤ ꯍꯥꯏꯕꯗꯣ ꯃꯄꯨꯡ ꯃꯔꯩ ꯐꯥꯔꯤ꯫ ꯐꯖꯕꯒꯤ ꯃꯊꯛꯇ ꯅꯤꯡꯗꯨ ꯌꯩꯕ ꯁꯝꯂꯥꯡꯅ ꯁꯅꯥꯒꯤ ꯃꯊꯛꯇ ꯇꯝꯐꯥ ꯊꯤꯟꯕꯒꯨꯝꯕꯅꯤ꯫ ꯅꯨꯡꯊꯤꯜꯒꯤ ꯃꯇꯝ ꯑꯗꯨꯗ ꯃꯅꯤ ꯂꯩꯃ ꯁꯅꯔꯦꯝꯕꯤ ꯍꯣꯏꯗ ꯍꯣꯔꯦꯟ ꯅꯨꯃꯤꯗꯥꯡꯗ ꯂꯤꯀꯣꯟ ꯁꯥꯟꯅꯕ ꯑꯗꯣ ꯆꯠꯁꯤ ꯍꯥꯏꯗꯨꯅ ꯍꯧꯕ ꯂꯥꯛꯏ꯫ ꯃꯅꯤ ꯂꯩꯃꯅ ꯍꯥꯏꯔꯛꯏ, ꯑꯣ ꯁꯅꯔꯦꯝꯕꯤ, ꯅꯤꯉꯣꯜ ꯀꯥꯗꯒꯤ ꯍꯦꯟꯗꯣꯛꯂꯔꯣꯏ꯫ ꯈꯔꯥꯏ ꯊꯣꯡꯒꯥꯜ ꯑꯁꯤ ꯂꯥꯟꯈ꯭ꯔꯔꯣꯏ ꯍꯥꯏꯗꯨꯅ ꯁꯥꯔꯤ ꯋꯥꯁꯛꯀ ꯁꯛꯈꯤꯕ꯭ꯔꯥ ꯍꯥꯏꯕꯅꯤ ꯅꯪꯕꯣ? ꯃꯤꯌꯥꯝ ꯄꯨꯝꯕꯅ ꯏꯔꯥꯡ ꯂꯥꯡꯂꯤꯕ ꯑꯁꯤ ꯅꯪꯕꯨ ꯀꯔꯤꯃꯇ ꯎꯗꯕ꯭ꯔꯥ ꯍꯥꯏꯕꯅꯤ? ꯀꯔꯤ ꯂꯩꯁꯥꯕꯤꯅꯤꯒꯦ ꯁꯤꯕꯣ? ꯌꯥꯎꯁꯪꯁꯨ ꯀꯨꯏꯗ꯭ꯔꯤ꯫ ꯑꯧꯒ꯭ꯔꯤ ꯆꯣꯡꯕꯒꯤ ꯂꯥꯡꯅꯔꯤꯕ, ꯊꯥꯕꯜ ꯆꯣꯡꯕꯒꯤ ꯁꯦꯝ ꯁꯥꯅꯔꯤꯕ ꯅꯪꯕꯨ ꯅꯁꯥ ꯑꯗꯨꯗ ꯈꯖꯤꯛꯇ ꯐꯥꯎꯕ ꯍꯔꯥꯎ ꯀꯨꯝꯍꯩꯁꯤ ꯌꯥꯎꯅꯤꯡꯕꯒꯤ ꯏꯊꯤꯜ ꯑꯃꯠꯇ ꯐꯥꯎꯕ ꯍꯦꯛ ꯐꯥꯎꯗꯕ꯭ꯔꯣ? ꯁꯅꯔꯦꯝꯕꯤꯅ, ꯏꯇꯥꯃꯅꯤ ꯂꯩꯃ, ꯁꯥꯔꯤ ꯋꯥꯁꯛ ꯁꯛꯈꯤꯕꯒ ꯂꯩꯇꯦꯗ꯫ ꯑꯁꯤ ꯍꯥꯏꯔꯒ ꯁꯅꯔꯦꯝꯕꯤ ꯑꯗꯣ ꯁꯤꯊꯗꯅ ꯅꯣꯛꯏ꯫ ꯑꯗꯨꯒ ꯃꯈꯥ ꯇꯥꯔꯛꯏ, ꯏꯇꯥ, ꯑꯩꯗꯤ ꯍꯔꯥꯎ ꯀꯨꯝꯍꯩꯁꯨ ꯀꯌꯥ ꯌꯥꯎꯅꯤꯡꯗꯦꯗ꯫ ꯑꯩꯅ ꯍꯦꯛ ꯌꯨꯝ ꯊꯥꯗꯣꯛꯄꯗ ꯏꯃꯨꯡꯒꯤ ꯊꯕꯛꯁꯤꯡ ꯑꯁꯤ ꯂꯣꯏꯅ ꯍꯣꯗꯣꯏꯅꯤ꯫ ꯏꯃꯥꯁꯨ ꯃꯊꯟꯇ ꯊꯕꯛ ꯃꯌꯥꯝ ꯑꯁꯤꯒ ꯃꯥꯏꯄꯨꯅꯕ ꯉꯝꯂꯣꯏꯌꯦ꯫ ꯑꯗꯨꯒꯤ ꯇꯧꯕꯅꯤ꯫ ꯁꯅꯔꯦꯝꯕꯤꯒꯤ ꯃꯃꯥ ꯄꯥꯛꯄꯤꯁꯨ ꯅꯤꯉꯣꯜꯀ ꯑꯗꯨꯗ ꯁꯥꯟꯅꯔꯤꯕ ꯋꯥꯔꯤꯁꯤꯡ ꯑꯗꯣ ꯃꯇꯥꯡ ꯆꯥꯅ ꯍꯦꯛ ꯇꯥꯔꯨꯔꯦ꯫ ꯄ꯭ꯔꯞ ꯄ꯭ꯔꯞ ꯆꯪꯁꯤꯜꯂꯒ ꯍꯥꯏꯔꯛꯏ꯫ ꯄꯥꯛꯄꯤ ꯃꯃꯣꯟ ꯅꯣꯛꯂꯒ ꯍꯥꯏꯔꯛꯏ, ꯏꯃꯥꯒꯤ ꯏꯕꯦꯝꯃ ꯁꯅꯔꯦꯝꯕꯤ, ꯏꯃꯥ ꯑꯍꯜ ꯑꯣꯏꯗ꯭ꯔꯤ, ꯏꯁꯥ ꯌꯥꯝꯅ ꯐꯔꯤ꯫
Isana nama aigidamak warunuda. Imana loina ngamnaba yamungi kupnomsing ase loina sugani. Natamani laymana hairisi sumlabani. Isa di nongmata kunthong wangmasi landido. Kum amagi manungda lakpa harau kumhaibu kaidobogi yaoroidoino. Mani laymana pakpidi yenglaga asumna hairei. Adudi ima itasi hauragi. Horendi mathak laikai phajaton hoida numidangdo likon chanaba chatlugi. Pakpi na hairei. Hoi hoi yaurucho. Ado amam athengda nathanda halakpado nungairoi. Morambasu pubiyo. Mani laymana hairei. Hoi ima. Shanarembi haraubana loiri. Nongmata hangkatna mama amadi mapa aduda wahai amata fauba haiba ngamjadabani. Asima sagi asima setki yamna kina siksinna khongthang adu thangi. Mapung marai pharakpagi phajaba mamanabi mayam marakta tinba fanglaktabini. Shanarembi ado ngasi mamana harau harau yarakpa asida haraubana loiri. Matambu kanana thingluni. Mani laymasu harau harau na mayumda hankri. Numidang wairam matam oiraklabanina likon sanaba haubala amni. Mani layma langthabi kusum Shanarembi sarai pi phajaba setuna maupani pa moramaga loinatuna mathak laikai ki phairembam phajaton hoigi sangoi achauba aduda tamna likon sanaba ado yaubala ammi. Makutta thawme amum supai kharadi lapi. Shanarembi su masa ado irang langi. Ngasigi sina ahanbani likon sanaba maki punsigi oina. Makhoi mayam ado nok nok thuna wari sanaduna lakpana. Phairembam phajaton hoigi sangoi achauba ado yauri. Mamang sangoi ado likon sanaba yengba lakpa miyamna pungthan hek thalli. Yam khraba miyamni nupi angang naha ahal yenggadoigi. Shanarembi ado hek lakpa ubada matam aduda tilamba pakhang makai sing ado Shanarembi hek ubada mifam hongba ngamdri. Magi lamba ado panaba haurakli. Likon sanaba ado yaunaba phamtharai. Moirang pakhang sakhenba khwaidigi masak phajaba pakhang hemam arabaga hek taruri lamba ado. Arabadi Shanarembi bu uba maktada pungaw hek ngawi. Thamoi aduda marol amalolai. Amukta fauba nuja oibi kanabu uraga apam nungsi kak faudri. Adubu ngasi Shanarembi adu urubada mahaki thamoi ado talapa melda nungsi uphak ado pakri. Pungtholda pakpa uphakumna. Haujikti likon sanaba adu haurakli. Karigumba sanaba aduda porabadi poriba mi aduda thoiriba misak aduna isai natragana jagoi sahalli. Mana haijaba tauhalli natrabadi yadi. Kusumna arababu yengtuna asumna hairei. Kusumna kaidoba yauragi tamba oiba namit aduna kuptaba makai ita asida chadaukai yengiba adubo tumsinkiba tarimi nangbo. Arabana aidi ikaw kawi likon khaunabasi hapsaraklakido. Nujagi khut aduda pakhang oiba aihakna. Shanaremina hairei hablaklabanina lausinjaba tari. Likon sanariba ado arabadi pukning changlabasu Shanarembibu yengbada mathau ama oiri. Ikai tibi oibana michanabadi ngamjada. Malem lai aduda amuk yeng matasing aduda amuk onchintuna. Shanarembi di mihol ado chingum chenganarak-i. Masa pumba ado humang iri karak-lei. Lengdana faba ngamlaktri. Nura pakhang anigi mawong ado mataw ado ubada. Auba nuja pakhang kayagi mitki kumay oinari. Lon na karimnabasu yauri. Nura pakhang ani ado kari kumbada mitka misanay. Loktak lai si iyayda lemlay nga na saba uraga. Umu kauba siklana mitfam hongdana yengbugumna. Pakhang punging ado sumatkri. Michi liraw nari nungsi minok haynok nari. Apam tinjin tenga thong nari. Thamoy tamna kap nari. Tengi chayna khol phangbada. Nura pakhang ani ado nungsi paima ungoy nungda. Apam marang hong nari. Nungsi ikaw lang nari. Likon budi Shanari haibabu. Wakhaldi lawbuk lamhang achikpa mafam amada. Makoy anita wari Shanari. He wakhal
nang asina tau ngambigumna aibu singduna puri sanarembi mathamoide khalli likon adu sanaba loiri arabagi makutta sanarembi ado maithiri kusumna hairei ingri gumna lawole thara komna mipok hau thamoi adubu phathaba yaribro ita misi ten kaplingaida ita di likon asida pukning sangkhidabanina pakhang khutta maithire do ita sanarembi kusumgi wahai adu maithong adu ngangseng ngangsilai kai khumdoina kumpham khangdi adubu hausikti porabanina mana haijaba ama tawda yaraktrabada khulang isai ama sanarembina wakong naba shakli sanarembi adu mawpani pa morambabu yaurakpanina aduk hedo heraudi kadi mawpani pa su ngasaidagi masena tawriba adu khangi ningolni nongmadi yumnak sagai ase hongkhini matam oiduna yening thalakli masigi khalli mawpadi masigi misengdabu lepi sanaremigi maramda moirang kari laikai digino arabana loina thigatkhre kusumna araba yengtuna hairei ibung nasal aikhoidi nungsi marol khangjadri tenawada taibong mirol tambagumna thokani ye aduna matam khajik tangdi changani nungsi khuloinabada arabana hairei taha nanghoroi matagum senthakhiba irai kanba turialdi pakhang oibadi oijaningdi mabuk tappa moirang turialni hathu nungsi ikhau langadrabasu tapna adumak nungsi mayol ado songjarasunuda thamoi tabunungda lona thuknabu thamjagi nungsi chareyasi kusumna sanarembi aduda khuningna thilli aduga nakong namada tuminna hairei o mona singaw lakpi atiba sangi masina waibado pakhang saru yauramali nangsu wai amatadi hayudana lonthok tabi utubi seklagumna tuminna laisilibadubo likona haibasi nungtigi sanaba natti tangna phangba mikupsi nangbu lemna di manghanganu sanarembina tuminna soli kay haiduno ayamata haitiyeda arabaga lakminaba mamanaba sauthoina kusumda yengtuna asumna hairei magi mamingbudi sanarembi kawi khangjari ado natagi sama mateng panglibi nuja koloi minglendi khangjadri kusumna o aigi mingdi kumbu suri pauktak lei sajibu kaithel kana lei lairang aduga mamingdo chap manai sauthoina kusum lei adu oirabadi nangi mingsi kusum soidana oigani kusumna sume sauthoina ado aidi nangsi paima pukningda khoidaruri khangai khangjin adumna haidorakpa aduda wa mayam ama nganglambi kusum ado tuminna leikhre wariasi matang si loisari wariasi pathoksaba matamda soikhilan ki yawrabasu mayam ngakpi gani asiki iroinana mayamna channel asibu subscribe tawdabu yawbiragadi subscribe tawbiyo aduga video asibu like share mayamgi mosu comment box da phongdokpiramu